ꯆꯠꯂꯤꯕ ꯆꯍꯤ ꯑꯁꯤꯒꯤ ꯁꯦꯞꯇꯦꯝꯕꯔ 18ꯒꯤ ꯑꯌꯨꯛ ꯄꯨꯡ 5:30ꯔꯣꯝ ꯇꯥꯔꯛꯄ ꯑꯗꯨꯋꯥꯏꯗ ꯅ꯭ꯌꯨ ꯀꯩꯊꯦꯜꯃꯥꯟꯕꯤ ꯄꯨꯂꯤꯁ ꯁ꯭ꯇꯦꯁꯟꯒꯤ ꯃꯅꯨꯡ ꯆꯟꯕ A ꯅꯨꯡꯒꯥꯡ ꯚꯤꯂꯦꯖꯇ ꯑꯁꯥꯝ ꯔꯥꯏꯐꯜꯁꯀꯤ ꯇꯤꯝ ꯑꯃꯅ ꯆꯠꯊꯈꯤꯕ ꯑꯣꯄꯔꯦꯁꯟꯗ ꯑꯥꯏꯟꯅ ꯊꯤꯡꯈ꯭ꯔꯕ ꯂꯥꯜꯍꯧꯂꯨꯞ ZUF(Jꯒꯤ ꯀꯦꯗꯔ ꯑꯅꯤꯗꯒꯤ ꯐꯥꯒꯠꯈꯤꯕ ꯂꯦꯊꯣꯠ ꯕꯣꯝ ꯁꯦꯜ 20 ꯑꯗꯨ ꯉꯁꯤ ꯅꯨꯃꯤꯠ ꯌꯨꯡꯕ ꯃꯇꯨꯡ ꯄꯨꯡ 12ꯒ ꯃꯤꯅꯤꯠ 14 ꯆꯠꯄ ꯃꯇꯝꯗ Manipur Police Bomb Detection and Disposal Squadꯀꯤ ꯑꯦꯛꯁꯄꯔꯠꯁꯤꯡꯅ new ꯀꯩꯊꯦꯜꯃꯥꯟꯕꯤ ꯄꯨꯂꯤꯁ ꯁ꯭ꯇꯦꯁꯟꯒꯤ ꯃꯅꯥꯛ ꯅꯛꯄ ꯆꯤꯡꯈꯣꯡ ꯑꯃꯗ ꯑꯀꯟꯕ ꯆꯦꯛꯁꯤꯟ ꯊꯧꯔꯥꯡꯒꯤ ꯃꯔꯛꯇ ꯄꯣꯈꯥꯏꯍꯟꯗꯨꯅ ꯃꯥꯡꯍꯟꯈ꯭ꯔꯦ꯫ ꯄꯟꯕ ꯌꯥꯕꯗꯤ ZUFꯀꯤ ꯀꯦꯗꯔ ꯑꯅꯤ ꯑꯗꯨꯗꯒꯤ 12 ꯕꯣꯔ ꯁꯤꯡꯒꯜ ꯕꯦꯔꯦꯜ ꯔꯥꯏꯐꯜ ꯑꯃ, ꯇ꯭ꯔꯦꯁꯔ ꯕꯨꯂꯦꯠ 172 ꯑꯃꯗꯤ M16ꯒꯤ ꯃꯦꯒꯥꯖꯤꯟ ꯑꯃꯒꯁꯨ ꯔꯤꯀꯚꯔ ꯇꯧꯈꯤꯕꯅꯤ꯫